ꯃꯌꯥꯝ ꯉꯁꯤ ꯉꯔꯥꯡ ꯑꯁꯤꯗ ꯃꯅꯤꯄꯨꯔꯗ ꯊꯣꯛꯈꯤꯕ ꯊꯧꯗꯣꯛ ꯋꯥꯊꯣꯛꯁꯤꯡ ꯑꯃꯗꯤ ꯃꯅꯤꯄꯨꯔꯒꯤ ꯃꯄꯥꯟ ꯂꯝꯗ ꯊꯣꯛꯈꯤꯕ ꯊꯧꯗꯣꯛ ꯋꯥꯊꯣꯛꯁꯤꯡ ꯇꯥꯃꯤꯟꯅꯁꯤ꯫ ꯑꯍꯥꯟꯕꯗ, ꯌꯥꯝꯅ ꯇꯣꯏꯅ ꯑꯣꯠ ꯅꯩꯕꯒꯤꯗꯃꯛ ꯃꯆꯥꯅꯨꯄꯤꯅ ꯃꯄꯥꯕꯨ ꯌꯨ ꯄꯤꯊꯛꯂꯒ ꯇꯨꯝꯂꯤꯉꯩꯗ ꯃꯩ ꯊꯥꯈ꯭ꯔꯦ꯫ ꯊꯧꯗꯣꯛ ꯑꯁꯤ ꯀꯣꯜꯀꯇꯥꯒꯤ ꯀꯣꯛ ꯁꯔꯀꯁꯇ ꯅꯨꯄꯤ ꯑꯃꯅ ꯃꯍꯥꯛꯀꯤ ꯑꯄꯣꯛꯄ ꯃꯄꯥꯕꯨ ꯇꯨꯝꯂꯤꯉꯩꯗ ꯃꯩ ꯊꯥꯈꯤꯕꯅꯤ ꯍꯥꯏꯔꯤ꯫ ꯊꯧꯗꯣꯛ ꯑꯁꯤ ꯅꯨꯃꯤꯗꯥꯡꯒꯤ ꯆꯥꯛ ꯆꯥꯔꯝꯗꯥꯏꯗ ꯃꯄꯥꯕꯨ ꯃꯍꯥꯛꯅ ꯃꯄꯥꯟꯗ ꯄꯨꯊꯣꯛꯂꯒ ꯌꯨ ꯄꯤꯊꯛꯂꯕ ꯃꯇꯨꯡ ꯃꯩ ꯊꯥꯗꯨꯅ ꯍꯥꯠꯈꯤꯕꯅꯤ ꯍꯥꯏꯔꯤ꯫ ꯆꯍꯤ 22 ꯁꯨꯔꯕꯤ ꯅꯨꯄꯤ ꯑꯁꯤꯅ ꯍꯧꯈꯤꯕ ꯅꯣꯡꯃꯥꯏꯖꯤꯡ ꯅꯨꯃꯤꯠꯀꯤ ꯅꯨꯃꯤꯗꯥꯡꯋꯥꯏꯔꯝ ꯔꯦꯁꯇꯨꯔꯦꯟ ꯑꯃꯗ ꯃꯄꯥꯕꯨ ꯄꯨꯁꯤꯜꯂꯛꯇꯨꯅ ꯌꯨ ꯄꯤꯊꯛꯈꯤ ꯍꯥꯏꯅ ꯄꯥꯎ ꯑꯁꯤꯅ ꯐꯣꯡꯗꯣꯛꯂꯛꯂꯤ꯫ ꯆꯍꯤ 53 ꯁꯨꯔꯕ ꯃꯄꯥ ꯑꯁꯤꯒ ꯃꯆꯥ ꯑꯁꯤꯒ ꯍꯨꯒ꯭ꯂꯤ ꯇꯨꯔꯦꯟ ꯃꯄꯥꯟꯒꯤ ꯕꯦꯟꯆ ꯑꯃꯗ ꯐꯝꯃꯤꯟꯅꯔꯕ ꯃꯇꯨꯡ ꯌꯨ ꯉꯥꯎꯕꯗꯒꯤ ꯃꯄꯥ ꯑꯁꯤ ꯇꯨꯝꯊꯈꯤ꯫ ꯇꯨꯝꯈꯤꯕꯒꯤ ꯈꯨꯗꯣꯡꯆꯥꯕ ꯂꯧꯗꯨꯅ ꯀꯦꯔꯣꯁꯤꯟ ꯍꯩꯖꯤꯜꯂꯕ ꯃꯇꯨꯡ ꯃꯄꯥꯕꯨ ꯃꯩ ꯊꯥꯈꯤꯕꯅꯤ ꯍꯥꯏꯔꯤ꯫ ꯄꯨꯂꯤꯁꯅ ꯋꯥꯍꯪ ꯄꯥꯎꯍꯪ ꯇꯧꯕꯗ ꯃꯍꯥꯛꯅ ꯍꯥꯏꯔꯛꯄꯗ ꯃꯍꯥꯛꯅ ꯑꯉꯥꯡ ꯑꯣꯏꯔꯤꯉꯩ ꯃꯇꯝꯗ ꯃꯍꯥꯛꯀꯤ ꯃꯃꯥ ꯂꯩꯈꯤꯗ꯭ꯔꯕ ꯃꯇꯨꯡ ꯃꯄꯥꯅ ꯃꯍꯥꯛꯄꯨ ꯌꯥꯝꯅ ꯑꯣꯠ ꯅꯩꯕ ꯇꯧꯔꯛꯈꯤ꯫ ꯑꯣꯠ ꯅꯩꯕꯇ ꯅꯠꯇꯅ ꯃꯍꯥꯛꯀꯤ ꯃꯁꯥ ꯐꯥꯎꯕ ꯃꯍꯥꯛꯀꯤ ꯃꯄꯥꯃꯛꯅ ꯁꯣꯛꯂꯛꯈꯤ ꯍꯥꯏꯗꯨꯅ ꯄꯨꯂꯤꯁꯇ ꯃꯍꯥꯛꯅ ꯍꯥꯏꯔꯛꯈꯤ꯫ ꯑꯗꯨꯕꯨ ꯃꯍꯥꯛꯅ ꯂꯨꯍꯣꯡꯈ꯭ꯔꯕ ꯃꯇꯨꯡ ꯑꯃꯨꯛ ꯂꯦꯞꯈꯤ꯫ ꯃꯍꯥꯛ ꯅꯤꯄꯥ ꯃꯌꯨꯝꯗ ꯃꯇꯝ ꯈꯔ ꯂꯩꯔꯨꯔꯕ ꯃꯇꯨꯡ ꯃꯄꯥꯝꯗ ꯑꯃꯨꯛ ꯍꯜꯂꯛꯈꯤ꯫ ꯃꯄꯥꯝꯗ ꯍꯜꯂꯛꯂꯕ ꯃꯇꯨꯡꯗ ꯍꯥꯟꯅꯒꯤ ꯑꯣꯠ ꯅꯩꯕ ꯑꯗꯨ ꯑꯃꯨꯛ ꯍꯧꯔꯛꯄꯗꯒꯤ ꯃꯍꯥꯛꯅ ꯊꯧꯗꯣꯛ ꯑꯁꯤ ꯄꯥꯡꯊꯣꯛꯄꯅꯤ ꯍꯥꯏꯗꯨꯅ ꯄꯨꯂꯤꯁꯇ ꯃꯍꯥꯛꯅ ꯍꯥꯏꯔꯛꯈꯤ꯫ ꯑꯗꯨꯒ ꯑꯩꯈꯣꯏ ꯃꯅꯤꯄꯨꯔꯒꯤ ꯄꯥꯎ ꯑꯃꯅ, ꯁ꯭ꯀꯨꯜ ꯋꯥꯔꯗꯦꯟ ꯑꯃꯅ ꯃꯍꯩꯔꯣꯏ 3 ꯂꯤꯆꯩ ꯀꯥꯏꯕ ꯃꯈꯩ ꯐꯨꯈ꯭ꯔꯦ꯫ ꯌꯨ ꯉꯥꯎꯕ ꯋꯥꯔꯗꯦꯟ ꯑꯃꯅ ꯃꯍꯩꯔꯣꯏ 3 ꯐꯨꯕꯗ ꯃꯍꯩꯔꯣꯏ ꯑꯃꯗꯤ ꯈꯥꯡꯕ ꯉꯝꯗꯕꯗꯒꯤ ꯃꯌꯨꯝꯗ ꯆꯦꯟꯊꯣꯛꯂꯛꯂꯦ ꯍꯥꯏꯔꯤ꯫ ꯃꯔꯤ ꯂꯩꯅꯕ CWCꯅ ꯄꯨꯂꯤꯁꯇ ꯀꯝꯄ꯭ꯂꯦꯟ ꯑꯃ ꯇꯧꯗꯨꯅ ꯆꯦꯟꯅꯔꯤꯕ ꯋꯥꯔꯗꯦꯟ ꯐꯥꯒꯠꯅꯕ ꯈꯪꯍꯟꯈ꯭ꯔꯦ꯫ ꯊꯧꯗꯣꯛ ꯑꯁꯤ ꯏꯝꯐꯥꯜ ꯏꯁꯀꯤ ꯀꯪꯂꯥꯇꯣꯝꯕꯤꯗ ꯂꯩꯕ ꯍꯣꯁꯇꯦꯜ ꯑꯃꯗ ꯊꯣꯛꯈꯤꯕꯅꯤ ꯍꯥꯏꯔꯤ꯫ ꯌꯨ ꯊꯛꯆꯤꯜꯂꯒ ꯍꯣꯁꯇꯦꯜꯗ ꯂꯩꯕ ꯁꯥꯇ꯭ꯔ ꯐꯨꯔꯤꯕ ꯋꯥꯔꯗꯦꯟ ꯑꯗꯨꯒꯤ ꯃꯤꯡꯅ ꯂꯝꯊꯦꯡꯅꯨꯡ ꯀꯧꯏ꯫ ꯃꯍꯩꯔꯣꯏꯁꯤꯡ ꯑꯁꯤ ꯀ꯭ꯂꯥꯁ 12 ꯇꯝꯂꯤꯕ ꯃꯍꯩꯔꯣꯏ ꯉꯥꯛꯇꯅꯤ꯫ ꯊꯧꯗꯣꯛ ꯑꯁꯤ ꯃꯍꯩꯔꯣꯏꯁꯤꯡ ꯑꯁꯤꯅ ꯅꯨꯃꯤꯗꯥꯡꯒꯤ ꯇ꯭ꯌꯨꯁꯟ ꯌꯥꯎꯗꯕꯗꯒꯤ ꯃꯈꯣꯏꯒꯤ ꯔꯨꯝꯗ ꯆꯪꯂꯛꯂꯒ ꯐꯨꯕ ꯍꯧꯔꯛꯈꯤꯕꯅꯤ ꯍꯥꯏꯔꯤ꯫ ꯁꯥꯇ꯭ꯔꯁꯤꯡ ꯑꯁꯤ ꯈꯣꯡ ꯈꯨꯠ ꯑꯃꯗꯤ ꯅꯥꯡꯒꯜꯅ ꯗꯥꯛꯐꯝ ꯉꯥꯛꯇ ꯌꯣꯝꯈꯤ ꯍꯥꯏꯔꯤ꯫ ꯑꯃꯔꯣꯝꯗ CWC ꯏꯝꯐꯥꯜ ꯏꯁꯅ ꯊꯧꯗꯣꯛ ꯑꯗꯨ ꯍꯛꯆꯤꯟꯅ ꯂꯧꯕꯒ ꯂꯣꯏꯅꯅ ꯋꯥꯔꯗꯦꯟ ꯑꯗꯨꯒꯤ ꯃꯊꯛꯇ ꯂꯧꯈꯠꯐꯝ ꯊꯣꯛꯄ ꯃꯔꯤ ꯂꯩꯅꯕꯁꯤꯡ ꯗꯤꯔꯦꯛꯁꯟ ꯄꯤꯒꯅꯤ ꯍꯥꯏꯈ꯭ꯔꯦ꯫ ꯑꯗꯨꯒ ꯍꯧꯖꯤꯛ ꯅꯨꯃꯤꯗꯥꯡꯒꯤ ꯅ꯭ꯌꯨꯁ ꯑꯃꯗ ꯍꯥꯏꯔꯤꯕ ꯊꯧꯗꯣꯛ ꯑꯁꯤꯗ ꯆꯦꯟꯅꯔꯤꯕ ꯋꯥꯔꯗꯦꯟ ꯑꯁꯤ ꯄꯨꯂꯤꯁꯅ ꯐꯥꯒꯠꯈ꯭ꯔꯦ ꯍꯥꯏꯗꯨꯅ ꯍꯧꯖꯤꯛ ꯅꯨꯃꯤꯗꯥꯡꯒꯤ ꯅ꯭ꯌꯨꯁ ꯄꯦꯄꯔ ꯑꯃꯗ ꯍꯥꯞꯈ꯭ꯔꯦ꯫ ꯑꯗꯨꯒ ꯑꯇꯣꯞꯄ ꯄꯥꯎ ꯑꯃꯅ, ꯃꯃꯥꯟꯅꯕꯒ ꯅꯤꯡꯉꯥꯏ ꯁꯪꯗꯥꯅꯔꯛꯄꯗꯒꯤ ꯍꯣꯔꯁ ꯕ꯭ꯂꯦꯗꯅ ꯃꯉꯛꯇ ꯂꯦꯜꯂꯤ ꯍꯥꯏꯕꯗ ꯆꯦꯟꯅꯕ ꯂꯝꯐꯦꯟ ꯁꯨꯄꯔ ꯃꯥꯔꯀꯦꯠꯇ ꯄ꯭ꯔꯤꯟꯇꯤꯡ ꯁꯣꯞ ꯍꯥꯡꯂꯝꯕ ꯁꯤꯡꯖꯃꯩ ꯆꯤꯉꯥ ꯃꯈꯥ ꯌꯥꯝꯕꯦꯝ ꯂꯩꯀꯥꯏꯗꯒꯤ ꯅꯥꯎꯇꯣꯟ ꯅꯥꯃꯩꯔꯥꯛꯄꯝ ꯆꯍꯤꯅ 33 ꯑꯄꯣꯛꯄ ꯉꯥꯎꯔꯦꯟ ꯅꯥꯃꯩꯔꯥꯛꯄꯝꯕꯨ CGL ꯏꯝꯐꯥꯜ ꯋꯦꯁꯅ ꯖꯨꯗꯤꯁꯤꯌꯦꯜ ꯀꯁꯇꯗꯤꯗ ꯔꯤꯃꯥꯟ ꯄꯤꯈ꯭ꯔꯦ꯫ ꯊꯧꯗꯣꯛ ꯑꯁꯤꯗ ꯑꯦꯀ꯭ꯌꯨꯖ ꯑꯣꯏꯔꯤꯕ ꯑꯁꯤꯅ ꯍꯥꯏꯈꯤꯕꯗ, ꯊꯧꯅꯥꯎꯖꯝ ꯔꯣꯁꯟ ꯑꯁꯤ ꯃꯍꯥꯛꯀꯤ ꯃꯃꯥꯟꯅꯕꯅꯤ꯫ ꯃꯍꯥꯛꯅ ꯅꯨꯃꯤꯗꯥꯡꯗ ꯎꯅꯁꯤ ꯍꯥꯏꯗꯨꯅ ꯃꯣꯕꯥꯏꯜ ꯐꯣꯟꯗ ꯋꯥꯔꯤ ꯁꯥꯔꯕ ꯃꯇꯨꯡ ꯅꯨꯃꯤꯗꯥꯡꯋꯥꯏꯔꯝ ꯄꯨꯡ 6:30 ꯇꯥꯕꯗ ꯃꯍꯥꯛ ꯃꯁꯥꯃꯛꯀꯤ ꯗꯨꯀꯥꯟꯗ ꯃꯈꯣꯏ ꯑꯅꯤ ꯎꯅꯈꯤ꯫ ꯃꯈꯣꯏ ꯑꯅꯤꯒꯤ ꯃꯔꯛꯇ ꯅꯤꯡꯉꯥꯏ ꯁꯪꯗꯥꯅꯕ ꯊꯣꯛꯂꯛꯄꯗꯒꯤ ꯊꯧꯗꯣꯛ ꯑꯁꯤ ꯊꯣꯛꯈꯤꯕꯅꯤ ꯍꯥꯏꯔꯤ꯫ ꯄꯨꯂꯤꯁꯅ ꯊꯧꯗꯣꯛ ꯑꯁꯤꯒꯤ ꯃꯇꯥꯡꯗ ꯊꯤꯖꯤꯜꯂꯛꯄꯗ ꯃꯍꯥꯛꯅ ꯃꯥꯡꯖꯧꯅꯅ ꯊꯧꯗꯣꯛ ꯑꯁꯤꯒꯤ ꯃꯇꯥꯡꯗ ꯈꯨꯗꯝ ꯆꯥꯡꯗꯝꯁꯤꯡ ꯐꯪꯗꯅꯕꯒꯤꯗꯃꯛ CCTV ꯐꯨꯇꯦꯖꯀꯤ ꯔꯦꯀꯣꯔꯗꯁꯤꯡ ꯃꯍꯥꯛꯅ ꯃꯥꯡꯍꯜꯂꯝꯈꯤ ꯍꯥꯏꯔꯤ꯫ ꯅꯦꯠꯁꯜ ꯍꯧꯖꯤꯛ ꯖꯨꯗꯤꯁꯤꯌꯦꯜ ꯔꯤꯃꯥꯟ ꯄꯤꯕꯗꯒꯤ ꯄꯨꯂꯤꯁ ꯀꯁꯇꯗꯤꯗ ꯂꯩꯔꯤ꯫